ꯐꯣꯇꯣ ꯑꯝꯇ ꯀꯥꯞꯄꯛꯑꯣꯌꯦ꯫ ꯄꯥꯈꯪ ꯁꯥꯒꯦꯌꯦ꯫ ꯕ꯭ꯂꯦꯁꯤꯅ ꯉꯁꯥꯏꯗ ꯂꯦꯞꯄꯨꯆꯣ ꯀꯥꯏ ꯍꯥꯏꯖꯜꯂꯦ ꯃꯥꯅ꯫ ꯀꯅꯥ ꯑꯉꯥꯡꯅꯣ? ꯁ꯭ꯋꯥꯏꯗ ꯑꯉꯥꯡ ꯑꯃ ꯂꯩꯔꯦꯅꯦ꯫ ꯅꯨꯡꯉꯥꯏ ꯂꯣꯏꯔꯦ꯫ ꯅꯍꯥꯟꯈꯩꯗꯤ ꯍꯥꯄꯨ ꯆꯨꯔꯒ ꯀꯩꯅꯣꯗ ꯄꯣꯠ ꯈꯔ ꯊꯥ, ꯑꯃ ꯈꯔ ꯊꯥ, ꯉꯁꯤꯗꯤ ꯃꯣꯏ ꯑꯅꯤ ꯅꯨꯡꯉꯥꯏꯔꯦ꯫ ꯁꯤ ꯒꯥꯔꯤꯅꯦ ꯌꯦꯡꯉꯨ꯫ ꯅꯪ ꯉꯁꯥꯏ ꯈꯪꯗꯕ꯭ꯔꯥ? ꯑꯩꯈꯣꯏ ꯉꯁꯤ ꯑꯃ꯭ꯔꯤꯠ ꯎꯗ꯭ꯌꯥꯟ ꯌꯦꯡꯕ ꯂꯥꯛꯏꯅꯦ, ꯔꯥꯁꯇ꯭ꯔꯄꯇꯤ ꯃꯨꯒꯜ ꯒꯥꯔꯗꯦꯟꯗꯣ꯫ ꯑꯁ, ꯕ꯭ꯂꯦꯁꯤꯁꯨ ꯃꯩ ꯇꯥꯔꯦ꯫ ꯎꯗꯕ ꯋꯥꯅꯤ ꯃꯨꯛꯄꯗ꯫ ꯉꯁꯤꯗꯤ ꯁꯥꯇ꯭ꯔꯒꯤ ꯀꯩꯅꯣ ꯑꯣꯏꯕ꯭ꯔꯥ ꯀꯩꯅꯣ, ꯄꯨꯡ 10ꯗꯒꯤ ꯍꯥꯡꯕꯗꯣ, ꯄꯨꯡ ꯈꯨꯗꯤꯡꯒꯤ ꯁ꯭ꯂꯣꯠ ꯂꯩꯕꯗꯣ, ꯀꯩꯅꯣ, ꯄꯨꯡ 12 ꯐꯥꯎꯀꯤꯗꯤ ꯑꯩꯈꯣꯏ ꯀꯛꯄ ꯌꯥꯗꯦꯕꯀꯣ, ꯃꯣꯏ ꯁꯥꯇ꯭ꯔ ꯉꯥꯛꯇꯒꯤ ꯊꯝꯕ ꯃꯥꯜꯂꯦ꯫ ꯑꯗꯨꯒ ꯄꯨꯡ 1ꯒꯤꯗꯨꯗꯒꯤ ꯀꯛꯑꯒ, ꯍꯧꯖꯤꯛ ꯑꯃꯕꯨꯗꯤ ꯇꯥꯐꯥꯠꯇ꯭ꯔꯤ, ꯑꯗꯣ ꯑꯃꯒꯤꯗꯤ ꯑꯗꯨꯝ ꯆꯪꯍꯜꯂꯦ꯫ ꯑꯗꯨ ꯍꯧꯖꯤꯛ ꯆꯪꯉꯛꯏꯅꯤ꯫ ꯍꯧꯖꯤꯛꯐꯥꯎꯗ ꯁꯥꯇ꯭ꯔ ꯌꯥꯝ ꯂꯩꯔꯦ꯫ ꯁꯤꯗꯩꯗ ꯑꯃ꯭ꯔꯤꯠ ꯎꯗ꯭ꯌꯥꯟ ꯊꯥꯔꯦ, ꯑꯗꯨ ꯌꯥꯝ ꯐꯖꯅ ꯁꯦꯝꯃ ꯂꯩꯔꯦ ꯗꯦꯀꯣꯔꯦꯁꯟ꯫ ꯇꯨꯂꯤꯞꯁꯨ ꯌꯥꯝ ꯐꯖ ꯐꯖ ꯁꯥꯠꯂꯦ꯫ ꯁꯤꯗ ꯃꯣꯏ ꯇ꯭ꯔꯤ ꯍꯥꯎꯁ ꯑꯃ ꯁꯥ ꯂꯩꯔꯦ, ꯌꯥꯝ ꯐꯖꯅ ꯁꯥꯗ꯭ꯔꯣ? ꯃꯤꯁꯦ ꯑꯔꯣꯏꯕꯤꯅꯤ ꯆꯤꯜꯂꯤꯁꯦ꯫ ꯊꯣꯏꯊꯣꯏ, ꯀꯩꯗꯧꯔꯒꯦ? ꯅꯪ ꯇꯨꯝꯅꯤꯡꯉꯦꯗ, ꯗ꯭ꯔꯦꯁ ꯑꯃ ꯄꯤꯔꯛꯎꯔꯥ? ꯌꯥꯏ꯫ ꯃꯥ ꯆꯥꯅꯤꯡꯗꯦ꯫ ꯆꯥꯅꯤꯡꯉꯦꯗ꯫ ꯁꯤꯗꯒꯤ ꯍꯧꯔꯦ꯫ ꯁꯤꯒꯤ ꯁꯦꯛꯁꯟꯁꯤꯅ ꯂꯩꯁꯦ ꯐꯖꯗ꯭ꯔꯦ ꯌꯦꯡꯉꯨ꯫ ꯁꯤꯗꯩꯗ ꯍꯥꯎ ꯁꯅꯥꯔꯩ ꯊꯥꯔꯤꯁꯦ ꯌꯦꯡꯉꯨ꯫ ꯍꯥꯎ ꯁꯅꯥꯔꯩꯁꯦ ꯌꯥꯝ ꯐꯖꯩ꯫ ꯄꯤꯛꯇ꯭ꯔꯨ ꯄꯤꯛꯇ꯭ꯔꯨ ꯄꯤꯛꯑ ꯁꯥꯠꯂꯤ꯫ ꯇꯨꯂꯤꯞ ꯃꯆꯨꯁꯦ ꯌꯦꯡꯉꯨ꯫ ꯇꯨꯂꯤꯞꯅꯦ ꯑꯥꯗ ꯑꯉꯥꯡꯕ ꯃꯌꯥꯝ ꯇꯧꯔꯤ꯫ ꯃꯌꯦꯛ ꯁꯦꯡꯗ꯭ꯔꯦ, ꯈꯔ ꯀꯩꯅꯣ ꯇꯧꯕꯒꯤ꯫ ꯐꯖꯩꯌꯦ ꯇꯨꯂꯤꯞꯁꯦ꯫ ꯌꯥꯗꯦꯗ, ꯂꯣꯟ ꯆꯪꯉꯤ꯫ ꯑꯗꯨꯗꯤ ꯂꯩ ꯉꯥꯛꯇꯅ ꯁꯥꯕ ꯍꯥꯎꯁꯁꯨ ꯐꯖꯩ꯫ ꯁꯤꯒꯤ ꯀꯩꯅꯣꯁꯦ, ꯈꯣꯡꯅꯥꯡꯁꯦ ꯄꯣꯁ ꯇꯥꯏ, ꯐꯖꯩ ꯌꯥꯝ꯫ ꯃꯔꯥ ꯈꯨꯆꯠꯁꯦ ꯐꯖꯗ꯭ꯔꯣ ꯌꯥꯝꯅ? ꯉꯁꯤꯁꯦ ꯑꯩꯈꯣꯏ ꯁꯨꯝ ꯂꯩꯔꯝꯕꯗ ꯁꯤꯂꯥꯅ ꯌꯨꯝꯗ ꯁꯨꯝ ꯂꯩꯕ ꯕꯣꯔꯤꯡ ꯆꯨꯔꯦ, ꯉꯥꯏꯍꯥꯛ ꯀꯥꯏꯅꯣꯝ ꯀꯣꯏꯊꯣꯛꯎꯁꯦꯅ ꯍꯥꯏꯕꯗꯤ ꯃꯥꯅ ꯑꯁ, ꯑꯩꯅ ꯍꯥꯏꯕꯩ ꯂꯥꯛꯏꯅꯦ꯫ ꯃꯥꯅꯤ꯫ ꯁꯤꯂꯥꯅ ꯍꯥꯏꯔꯝꯗ꯭ꯔꯗꯤ ꯂꯥꯛꯑꯔꯣꯏꯗꯧꯅꯤ, ꯀꯤꯃꯟꯗꯅ ꯑꯗꯨꯝ ꯂꯥꯛꯑꯕꯅꯤ꯫ ꯑꯩꯅ ꯆꯠꯁꯦ ꯍꯥꯏꯔꯗꯤ ꯈꯔ ꯉꯟꯅ ꯂꯣꯏꯁꯤꯜꯂꯨ, ꯉꯟꯅ ꯆꯠꯂꯒ ꯀꯩꯅꯣ ꯇꯧꯕꯅ ꯐꯩ ꯍꯥꯏꯕꯗ ꯍꯣꯏꯗꯤ ꯍꯥꯏꯔꯒ ꯃꯥꯅ ꯄꯣꯠ ꯁꯨꯝ ꯊꯥ ꯂꯩꯕꯅꯤ, ꯃꯥꯏ ꯂꯩ ꯁꯨꯝ ꯊꯥ ꯂꯩꯔꯒ꯫ ꯑꯗꯨꯗꯤ ꯑꯗꯨꯝ ꯃꯁꯥꯅ ꯈꯔ ꯋꯥꯖ ꯇꯥꯕ ꯀꯣꯏꯆꯦꯟ ꯆꯦꯟꯕꯗ꯫ ꯃꯌꯥꯝ ꯍꯧꯖꯤꯛ ꯆꯪꯐꯝꯁꯦ ꯌꯦꯡꯉꯨ, ꯆꯤꯟꯕꯅ ꯂꯣꯏꯔꯦ꯫ ꯍꯧꯖꯤꯛ ꯆꯪꯉꯛꯏ ꯃꯅꯨꯡꯗ, ꯑꯃ꯭ꯔꯤꯠ ꯎꯗ꯭ꯌꯥꯟꯒꯤ ꯃꯦꯟ ꯒꯥꯔꯗꯦꯟ ꯃꯅꯨꯡꯗ꯫ ꯃꯃꯥꯡꯗ ꯇꯨ ꯔꯥꯁꯇ꯭ꯔꯄꯇꯤ ꯚꯋꯟ ꯂꯩꯔꯦ, ꯄ꯭ꯔꯁꯤꯗꯦꯟ ꯂꯩꯐꯝꯗꯨꯅꯤ ꯃꯌꯥꯝ꯫ ꯑꯩꯅ ꯍꯥꯏꯔꯤꯁꯦ ꯑꯇꯩꯒꯤ ꯅꯠꯇꯦꯀꯣ, ꯌꯨꯝꯗꯒꯤ ꯌꯦꯡꯕꯤꯔꯤꯕ ꯃꯌꯥꯝꯒꯤꯗꯃꯛꯇꯅꯤ꯫ ꯑꯁ, ꯃꯤ ꯁꯤꯗꯩꯗ ꯐꯣꯇꯣ ꯀꯥꯞꯅꯕꯒꯤ ꯀ꯭ꯌꯨ ꯂꯦꯞꯅꯔꯤꯕ ꯃꯌꯥꯝꯅꯤ꯫ ꯁꯤꯗꯒꯤ ꯒꯥꯔꯗꯦꯟꯁꯨ ꯎꯕ, ꯑꯗꯨꯒ ꯀꯩꯅꯣꯒꯤ ꯔꯥꯁꯇ꯭ꯔꯄꯇꯤ ꯚꯋꯟꯒꯤ ꯕꯤꯜꯗꯤꯡꯁꯤꯁꯨ ꯎꯕ ꯍꯥꯏꯇꯥꯔꯦ꯫ ꯁꯤꯗꯩꯗ ꯄꯩꯔꯤꯕ ꯃꯌꯥꯝꯁꯦ ꯐꯣꯇꯣ ꯀꯥꯞꯅꯕꯒꯤ꯫ ꯑꯗꯣ ꯑꯩꯈꯣꯏꯗꯤ ꯑꯗꯨꯝ ꯆꯠꯂꯒꯦ, ꯀꯥꯞꯄꯔꯣꯏꯒꯦ꯫ ꯑꯁꯣꯝ ꯀꯩꯅꯣꯒꯤꯗ ꯀꯥꯞꯄ ꯌꯥꯅꯤ, ꯁꯤꯂꯥ ꯅꯪ ꯀꯥꯞꯅꯤꯡꯉꯁꯨ꯫ ꯀꯥꯞꯇꯣꯏꯅꯦ, ꯐꯣꯇꯣ ꯀꯥꯞꯇꯣꯏꯅꯦ꯫ ꯑꯗꯒꯤ ꯑꯩ ꯂꯥꯏꯚ ꯃꯦꯁꯦꯖ ꯇꯧꯒꯦ꯫ ꯃꯥꯅꯦ, ꯐꯣꯇꯣ ꯀꯥꯞꯇ꯭ꯔꯗꯤ ꯂꯥꯛꯄꯩ ꯀꯩꯗꯧꯔꯨꯅꯤ ꯅꯠꯇ꯭ꯔꯥ? ꯐꯣꯇꯣ ꯀꯥꯞꯄꯣꯏꯗ ꯑꯣꯏꯇꯥꯔꯗꯤ ꯂꯥꯛꯇ꯭ꯔꯁꯨ ꯌꯥꯏꯑꯕ꯫ ꯂꯥꯏꯚ ꯇꯧꯕꯒ ꯅꯨꯡꯉꯥꯏꯌꯦ꯫ ꯑꯁ, ꯊꯣꯏꯊꯣꯏ ꯅꯨꯡꯉꯥꯏꯌꯦ꯫ ꯕ꯭ꯂꯦꯁꯤ ꯅꯨꯡꯉꯥꯏꯌꯦ꯫ हाँ, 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 हाँ। ꯃꯌꯥꯝꯁꯦ ꯐꯣꯇꯣ ꯀꯥꯞꯅꯕ ꯀ꯭ꯌꯨ ꯂꯦꯝꯃꯦ, ꯖꯒꯥꯁꯦ ꯑꯝꯇ ꯍꯪꯗꯦ꯫ ꯐꯗꯤ ꯐꯖꯩ, ꯃꯁꯥ ꯅꯥꯟꯗ꯭ꯔꯣ? ꯁꯣꯝꯗꯅ ꯐꯣꯇꯣ ꯀꯩꯅꯣ, ꯑꯩꯈꯣꯏꯒꯤ ꯃꯤ ꯃꯌꯥꯝꯁꯦ ꯂꯦꯞꯄ ꯂꯦꯞꯄ ꯂꯩꯖꯔꯨꯕ, ꯁꯣꯝ ꯅꯥꯀꯟꯗꯅ ꯃꯣꯕꯥꯏꯜ ꯄꯥꯏꯔ ꯄꯥꯏꯔꯒ, ꯀꯦꯃꯦꯔꯥ ꯄꯥꯏꯔ ꯄꯥꯏꯔꯒ ꯉꯥꯏꯍꯥꯛꯇꯪ ꯍꯦꯛ ꯍꯥꯡꯕ ꯌꯦꯡꯉꯒ ꯁꯠ ꯁꯠ ꯀꯥꯞꯅꯅꯕ꯫ ꯃꯌꯥꯝ ꯐꯖꯗꯦ ꯍꯥꯏꯕꯗꯤ ꯌꯥꯗꯦꯀꯣ, ꯌꯥꯝ ꯊꯤ ꯐꯖꯩ꯫ ꯃꯥꯅ ꯇꯣꯞ ꯇꯥꯔꯦ꯫ ꯑꯩꯈꯣꯏꯅ ꯌꯦꯡꯉꯛꯄꯗꯅꯦ ꯍꯥꯏꯁꯦ꯫ ꯑꯩꯈꯣꯏꯅ ꯌꯦꯡꯗꯕꯗꯗꯤ ꯐꯖ ꯐꯖꯕ ꯂꯩꯔꯝꯕ ꯌꯥꯏ꯫ ꯗꯦꯜꯂꯤ ꯃꯅꯨꯡꯒꯤ ꯑꯣꯏꯅꯗꯤ ꯗꯦꯜꯂꯤ ꯌꯥꯝ ꯃꯅꯨꯡꯒꯤ ꯐꯖꯩ꯫ ꯑꯣꯏꯅꯗꯤ ꯁꯤ ꯐꯖꯔꯝꯒꯅꯤ꯫ ꯐꯖꯔꯝꯒꯅꯤ꯫ ꯑꯁ, ꯁꯤꯗꯩ ꯂꯩ ꯌꯦꯜꯂꯣꯁꯦ ꯐꯖꯗ꯭ꯔꯦ ꯌꯦꯡꯉꯣ ꯁꯤꯂꯥ꯫ ꯑꯩꯒꯤ ꯁꯤ ꯅꯠꯇꯦ, ꯑꯩꯅ ꯊꯥꯕꯗꯣ ꯅꯠꯇꯦ꯫ ꯅꯠꯇꯦ, ꯑꯗꯨ ꯅꯠꯇꯦ꯫ ꯃꯃꯥꯒ ꯕ꯭ꯂꯦꯁꯤꯒꯗꯤ ꯐꯣꯇꯣ ꯅꯝꯃꯁꯤ ꯁꯣꯝꯗ꯫ ꯂꯥꯛꯑꯣ, ꯂꯥꯛꯑꯣ, ꯐꯣꯇꯣ ꯅꯝꯕꯤꯔꯒꯦ꯫ ꯑꯩꯗꯤ ꯃꯣꯏ ꯂꯩꯁꯤꯁꯨ ꯌꯥꯝ ꯐꯖꯩ, ꯑꯗꯣ ꯂꯩꯁꯤ ꯅꯠꯇꯕꯗꯣ ꯎꯁꯦ, ꯁꯤꯁꯤꯅ ꯑꯩꯅ ꯑꯃꯨꯛ ꯌꯥꯝ ꯐꯖꯔꯤꯁꯤꯅ꯫ ꯑꯥꯗ ꯌꯦꯡꯉꯨ, ꯍꯧꯔꯒ ꯃꯀꯛ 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 ꯀꯛꯑ ꯈꯤꯜꯕꯗꯧꯅ꯫ ꯑꯁꯤꯒꯤ ꯇꯨꯂꯤꯞꯁꯦ ꯌꯦꯡꯉꯨ, ꯐꯖꯗ꯭ꯔꯥ? ꯁꯤꯗꯁꯨ ꯂꯩ ꯐꯖꯩ꯫ ꯁꯣꯝꯗꯅ ꯊꯣꯏꯊꯣꯏꯒ ꯃꯃꯥꯒ ꯂꯥꯛꯑꯦ꯫ ꯉꯁꯤꯗꯤ ꯃꯣꯏ ꯑꯅꯤ ꯅꯨꯡꯉꯥꯏ ꯂꯣꯏꯔꯦ꯫ ꯅꯍꯥꯟꯈꯩꯗꯤ ꯍꯥꯄꯨ ꯆꯨꯔꯒ ꯀꯩꯅꯣꯗ ꯄꯣꯠ ꯈꯔ ꯊꯥ, ꯑꯃ ꯈꯔ ꯊꯥ, ꯉꯁꯤꯗꯤ ꯃꯣꯏ ꯑꯅꯤ ꯅꯨꯡꯉꯥꯏꯔꯦ꯫ ꯑꯁꯤꯗꯒꯤ ꯇꯨꯂꯤꯞ ꯀꯩꯅꯣꯁꯤꯗꯤ, ꯑꯉꯧꯕꯁꯤꯗꯤ ꯐꯖꯈ꯭ꯔꯦꯗꯣ꯫ ꯈꯤꯇꯪ ꯖꯨꯝ ꯇꯧꯔꯛꯀꯦ꯫ ꯐꯖꯩ ꯌꯥꯝꯅ꯫ ꯁꯨꯃꯥꯏꯅ ꯌꯦꯡꯒꯦ, ꯑꯗꯨꯒ ꯅꯪ ꯑꯗꯥꯏꯗꯒꯤ ꯅꯝꯃꯛꯄꯗꯣ ꯅꯝꯃꯛꯑꯣ, ꯑꯁ꯭ꯋꯥꯏꯗꯒꯤ ꯅꯝꯃꯛꯑꯣꯕ꯫ ꯑꯅꯤꯁꯤ ꯇꯨꯂꯤꯞ ꯌꯦꯡꯗ ꯉꯥꯎ ꯂꯩꯔꯦ꯫ ꯐꯗꯤ ꯐꯖꯩ꯫ ꯃꯌꯥꯝ ꯉꯁꯤꯗꯤ ꯁꯤꯂꯥꯒ ꯕ꯭ꯂꯦꯁꯤꯒ ꯐꯣꯇꯣꯕꯨ ꯀꯥꯞꯀꯗ꯭ꯔꯥ, ꯑꯩ ꯕ꯭ꯂꯣꯛꯄꯨ ꯁꯦꯝꯒꯗ꯭ꯔꯥ, ꯊꯕꯛꯁꯦ ꯑꯔꯣꯏꯕꯤ ꯇꯥꯔꯦ ꯆꯤꯟꯕꯗ꯫ ꯁꯤꯗꯅ ꯀꯦꯛꯇꯁ ꯂꯩꯔꯦꯀꯣ꯫ ꯕ꯭ꯂꯣꯛꯁꯨ ꯅꯝꯗꯕ ꯌꯥꯗꯦ, ꯕ꯭ꯂꯣꯛꯁꯨ ꯐꯣꯇꯣ ꯀꯥꯞꯇꯕ ꯌꯥꯗꯦ꯫ ꯑꯅꯤꯃꯛ ꯇꯧꯕ ꯌꯥꯗꯦ꯫ ꯀꯦꯛꯇꯁꯁꯦ ꯐꯖꯩ꯫ ꯃꯊꯪ ꯂꯥꯛꯑꯣ ꯁꯤꯗ ꯃꯃꯥꯒ꯫ ꯁꯤꯗ ꯑꯉꯥꯡ ꯃꯌꯥꯝ ꯁ꯭ꯀꯨꯜꯒꯤ ꯐꯣꯇꯣ ꯃꯌꯥꯝ ꯍꯥꯞꯄꯤꯁꯦ ꯌꯦꯡꯉꯨ, ꯅꯨꯡꯁꯤꯗ꯭ꯔꯣ? ꯁꯤꯒꯤ ꯀꯩꯅꯣꯁꯦ, ꯁꯤꯒꯤꯁꯦ ꯃꯃꯥꯡꯗꯗꯤ ꯂꯩ ꯌꯥꯝ ꯐꯖ ꯁꯥꯠꯍꯧꯕꯗꯣ ꯁꯥꯠꯂꯝꯗ꯭ꯔꯦ꯫ ꯃꯃꯥꯡ ꯆꯍꯤꯗꯅ ꯃꯊꯛꯁꯦ ꯌꯣꯝꯃ ꯁꯥꯠꯄ ꯑꯃ ꯂꯩꯕꯗꯣ ꯈꯪꯕ꯭ꯔꯥ? ꯍꯟꯗꯛ ꯁꯥꯠꯂꯝꯗ꯭ꯔꯦ, ꯐꯖꯗ꯭ꯔꯦ꯫ ꯀꯔꯤ ꯂꯩꯅꯣ ꯁꯤ ꯑꯣꯔꯦꯟꯖꯁꯤꯕꯨ? ꯁꯤꯗꯅ ꯃꯌꯥꯝ ꯔꯣꯁ ꯒꯥꯔꯗꯦꯟ ꯌꯧꯔꯦ꯫ ꯃꯆꯨ ꯃꯆꯨ ꯃꯈꯜ ꯃꯈꯜ ꯔꯣꯁ ꯁꯤꯗ ꯁꯥꯠꯄ ꯍꯧꯔꯦ꯫ ꯁꯤꯗꯅ ꯑꯉꯥꯡꯕ, ꯃꯥꯏ ꯐꯂꯥꯡꯗ ꯅꯞꯄ ꯁꯥꯠꯂꯤ, ꯑꯗꯨꯝ ꯐꯖꯩ꯫ ꯁꯤꯗꯅ ꯄꯤꯡꯀꯤ ꯔꯣꯁꯁꯤꯁꯨ ꯐꯖꯩ, ꯌꯥꯝ ꯆꯥꯎꯋꯦ꯫ ꯁꯤꯗꯅ ꯑꯉꯧꯕ, ꯑꯉꯧꯕꯁꯤꯁꯨ ꯐꯖꯩ꯫ ꯁꯣꯝꯒꯤ ꯑꯉꯥꯡꯕꯁꯤꯁꯨ ꯐꯖꯩ꯫ ꯑꯉꯥꯡꯕꯁꯦ ꯐꯣꯇꯣꯗ, ꯚꯤꯗꯤꯑꯣꯗ ꯐꯖꯗꯦ꯫ ꯆꯪꯐꯝꯁꯦ ꯃꯃꯥꯡꯗꯁꯨ ꯃꯊꯛꯇ ꯑꯁꯪꯕ ꯃꯌꯥꯝ ꯂꯩꯔꯤꯁꯦ, ꯁꯤ ꯂꯩ ꯄꯨꯂꯞ ꯌꯣꯝꯈꯩ ꯁꯥꯠꯂꯒ ꯌꯥꯝ ꯐꯖꯕꯅꯦꯕ꯫ ꯑꯩꯈꯣꯏꯒꯤ ꯄꯔꯄꯜ ꯃꯆꯨ ꯍꯥꯏꯒꯗ꯭ꯔꯥ, ꯕ꯭ꯂꯨ ꯀꯂꯔ ꯍꯥꯏꯒꯗ꯭ꯔꯥ ꯑꯃ ꯁꯥꯠꯄꯅꯦꯕ꯫ ꯍꯟꯗꯛꯇꯤ ꯑꯝꯇ ꯁꯥꯠꯂꯝꯗ꯭ꯔꯦ꯫ ꯍꯟꯗꯛꯇꯤ ꯁꯤ ꯀꯣꯝꯂꯥꯒꯁꯦ ꯑꯝꯇ ꯄꯥꯟꯗꯦ꯫ ꯁꯤ ꯃꯄꯥꯟꯗ ꯍꯧꯔꯤꯕꯁꯦ ꯀꯣꯝꯂꯥꯅꯦꯕ꯫ ꯁꯤꯒ ꯏꯀꯣꯛ ꯀꯣꯛꯑꯦ ꯍꯥꯟꯅꯗꯤꯁꯨ꯫ ꯁꯤ ꯃꯊꯛꯁꯦ ꯍꯥꯟꯅ ꯍꯦꯛꯇ ꯌꯥꯝ ꯐꯖꯕꯅꯦꯕ꯫ ꯍꯟꯗꯛꯇꯤ ꯏꯀꯣꯛ ꯀꯣꯛꯑꯦ꯫ ꯉꯁꯤꯗꯤ ꯁꯥꯇ꯭ꯔꯒꯤ ꯁꯥꯇ꯭ꯔ ꯉꯥꯛꯇ꯫ ꯔꯣꯁꯁꯦ ꯁꯤꯒꯤ ꯑꯉꯥꯡꯕꯁꯤꯅ ꯍꯦꯜꯂꯦ ꯐꯖꯕ꯫ ꯈꯤꯇꯪ ꯀꯨꯡꯉꯗꯤꯀꯣ ꯌꯥꯝ ꯐꯖꯅꯤ꯫ ꯍꯟꯗꯛꯇꯤ ꯔꯣꯁꯀꯁꯤ ꯏꯌꯥ ꯌꯥꯗꯦ꯫ ꯏꯌꯥ ꯌꯥꯗꯦ꯫ ꯁꯤ ꯃꯅꯥ ꯂꯩꯁꯤꯅ ꯍꯦꯟꯅ ꯐꯔꯦ꯫ ꯁꯤꯅꯕꯨ ꯍꯦꯟꯅ ꯐꯔꯦ ꯁꯤ꯫ ꯂꯩ ꯁꯥꯠꯇꯕꯁꯤꯅ ꯐꯔꯦ꯫ ꯂꯩ ꯁꯥꯠꯇꯕ꯫ ꯁꯔꯀꯨꯂꯔ ꯒꯥꯔꯗꯦꯟ ꯌꯧꯔꯦꯀꯣ ꯃꯌꯥꯝ꯫ ꯁꯔꯀꯨꯂꯔ ꯒꯥꯔꯗꯦꯟꯁꯤꯅꯗꯤ ꯏꯐ ꯐꯖꯕ ꯃꯥꯜꯂꯦ ꯍꯧꯖꯤꯛꯀꯤ ꯑꯣꯏꯅ꯫ ꯁꯤꯁꯨ ꯂꯩ ꯌꯥꯝ ꯀꯥ ꯍꯦꯟꯅ ꯁꯥꯠꯄꯗꯤ ꯑꯣꯏꯗꯦ꯫ ꯁꯤꯗꯩ ꯁꯅꯥꯔꯩꯒꯤꯗꯤ ꯄꯦꯜꯂꯤꯍꯦ, ꯈꯨꯆꯥꯎ ꯑꯃꯅꯤ꯫ ꯚꯤꯗꯤꯑꯣꯗꯗꯤ ꯀꯌꯥꯕꯨ ꯈꯪꯗꯦ꯫ ꯂꯩꯁꯤꯅꯦ ꯑꯩꯅ ꯐꯖꯔꯤꯁꯦ꯫ ꯁꯤꯂꯥ, ꯅꯪ ꯁꯥꯠꯂꯤꯕ ꯂꯩ ꯃꯌꯥꯝꯁꯤꯒ ꯅꯪꯒ ꯀꯅꯥ ꯍꯦꯟꯅ ꯐꯖꯒꯦ ꯌꯦꯡꯒꯦ꯫ ꯑꯩꯗꯤ ꯐꯖꯗꯦ, ꯂꯩꯒ ꯆꯞ ꯃꯥꯟꯅꯔꯦ꯫ ꯐꯥꯒꯤ ꯃꯇꯦꯛ ꯑꯃ ꯍꯥꯞꯀꯦꯅ ꯇꯧꯅꯤ꯫ ꯑꯗꯨꯝ ꯂꯩꯅ ꯃꯔꯣꯟ ꯐꯖꯔꯤꯕ꯫ ꯁꯔꯀꯨꯂꯔ ꯒꯥꯔꯗꯦꯟꯁꯤꯅ ꯏꯍꯦꯟ ꯍꯦꯜꯂꯦ ꯐꯖꯕ꯫ ꯑꯗꯨꯒ ꯃꯁꯥ ꯌꯥꯝ ꯅꯥꯟꯅ ꯎꯕꯅ ꯉꯁꯥꯏ ꯔꯥꯁꯇ꯭ꯔꯄꯇꯤ ꯚꯋꯟ ꯃꯃꯥꯡꯒꯤ ꯃꯦꯟ ꯒꯥꯔꯗꯦꯟꯗꯣ ꯑꯗꯨꯗꯨꯅ ꯍꯦꯜꯂꯦ꯫ ꯑꯗꯨꯒ ꯂꯩ ꯁꯥꯠꯄꯒꯤ ꯐꯖꯕꯅ ꯁꯤꯅ ꯏꯍꯦꯟ ꯍꯦꯜꯂꯦ꯫ ꯗꯥꯂꯤꯌꯥ ꯃꯄꯥꯟꯒꯤꯁꯦ ꯀꯌꯥ ꯁꯥꯠꯇꯦꯕ, ꯑꯗꯨꯅꯅꯦ꯫ ꯑꯁ, ꯁꯅꯥꯔꯩꯁꯤꯗꯤ ꯐꯖꯩꯍꯦ, ꯁꯅꯥꯔꯩ ꯑꯊꯣꯟꯕꯁꯦ꯫ ꯃꯄꯥꯟꯗ ꯍꯧꯔꯤꯕ ꯗꯥꯂꯤꯌꯥ ꯃꯌꯥꯝ ꯄꯣꯝꯃꯤꯁꯦ, ꯁꯤꯁꯤꯅ ꯂꯣꯏ ꯁꯥꯠꯂꯛꯑꯀꯥꯟꯗꯅꯦꯕ ꯑꯔꯣꯏꯕꯤ ꯇꯥꯒꯦ ꯐꯗꯣꯏꯁꯦ, ꯐꯖꯗꯣꯏꯁꯦ꯫ ꯑꯗꯨꯗꯨꯅ ꯃꯌꯥꯝ ꯃꯥꯔꯆ ꯇꯪꯈꯥꯏ ꯆꯜꯂꯛꯄ ꯑꯗꯨꯋꯥꯏꯗꯗꯤ ꯂꯣꯏ ꯁꯥꯠꯂꯅꯤ꯫ ꯍꯧꯖꯤꯛ ꯐꯦꯕ꯭ꯔꯨꯋꯥꯔꯤ ꯂꯣꯏꯗꯣꯔꯦꯗꯅꯀꯣ꯫ ꯑꯗꯣ ꯃꯥꯔꯆꯀꯤ ꯁꯦꯀꯦꯟ ꯋꯤꯛ ꯑꯗꯨꯋꯥꯏꯗꯗꯤ ꯌꯥꯝ ꯐꯖꯔꯅꯤ ꯃꯌꯥꯝ꯫ ꯑꯗꯨ ꯌꯦꯡꯕ ꯂꯥꯛꯀꯦ ꯈꯟꯕꯤꯔꯒꯗꯤ ꯃꯥꯔꯆ ꯁꯦꯀꯦꯟ ꯋꯤꯛ ꯑꯗꯨꯋꯥꯏꯗ ꯂꯥꯛꯄꯤꯔꯣ, ꯑꯗꯨꯋꯥꯏꯗ ꯌꯥꯝ ꯐꯖꯔꯅꯤ꯫ ꯍꯜꯂꯣ ꯃꯌꯥꯝ, ꯕ꯭ꯂꯦꯁꯤ ꯃꯄꯥꯅ ꯍꯥꯏꯅꯦ, ꯃꯥꯁꯨ ꯐꯣꯇꯣ ꯑꯝꯇ ꯀꯥꯞꯄꯛꯑꯣꯌꯦ꯫ ꯄꯥꯈꯪ ꯁꯥꯒꯦꯌꯦ꯫ ꯕ꯭ꯂꯦꯁꯤꯅ ꯉꯁꯥꯏꯗ ꯂꯦꯞꯄꯨꯆꯣ ꯀꯥꯏ ꯍꯥꯏꯖꯜꯂꯦ ꯃꯥꯅ꯫ ꯄꯥꯈꯪ ꯁꯥꯕ ꯌꯥꯔꯣꯏꯅ ꯑꯩꯅ ꯃꯆꯥ ꯁꯥꯔꯇꯤꯐꯤꯀꯦꯠꯁꯦ ꯌꯥꯎꯍꯟꯕꯅꯦ꯫ ꯍꯥꯎ꯫ ꯇꯨ, ꯄꯥꯈꯪ ꯁꯥꯕ ꯌꯥꯔꯣꯏ, ꯑꯉꯥꯡꯁꯤ ꯌꯦꯞꯁꯜꯂꯣ꯫ ꯀꯅꯥ ꯑꯉꯥꯡꯅꯣ? ꯁ꯭ꯋꯥꯏꯗ ꯑꯉꯥꯡ ꯑꯃ ꯂꯩꯔꯦ꯫ ꯑꯉꯥꯡꯗꯨ ꯌꯦꯞꯁꯜꯂꯣ꯫ ꯀꯅꯥ ꯑꯉꯥꯡꯅꯣ ꯁ꯭ꯋꯥꯏꯗ ꯑꯃ ꯂꯩꯔꯦ? ꯄꯄꯥ ꯑꯝꯇ ꯀꯧꯁꯜꯂꯣ, ꯕ꯭ꯂꯦꯁꯤ꯫ ꯀꯥꯏ ꯂꯩꯒꯦ ꯅꯣꯏ? ꯀꯀꯥ, ꯁꯤꯗ ꯂꯦꯞꯄꯣ꯫ ꯂꯣꯏ ꯂꯩꯔꯝꯃꯦ꯫ ꯉꯁꯤꯗꯤ ꯕꯁ ꯇꯣꯡꯁꯤ, ꯕꯁ꯫ ꯍꯥꯏꯗꯤ ꯌꯥꯝ ꯐꯖꯕ ꯑꯣꯏꯗꯦ꯫ ꯃꯃꯥꯡꯗꯅ ꯍꯦꯜꯂꯦ ꯐꯖꯕ꯫ ꯍꯣꯏ꯫ ꯉꯁꯤꯗꯤ ꯏꯁꯤꯡꯒꯤ ꯐꯥꯎꯟꯇꯦꯟꯒ ꯑꯝꯇ ꯂꯩꯇ꯭ꯔꯦ, ꯃꯣꯏ ꯁꯦꯝꯗꯣꯛꯄꯒꯤ ꯂꯣꯏꯅꯃꯛ ꯈꯨꯝꯖꯤꯜꯂ ꯂꯩꯍꯧꯋꯦ꯫ ꯑꯗꯨꯅ ꯍꯧꯖꯤꯛ ꯍꯧꯖꯤꯛꯀꯤ ꯑꯣꯏꯅꯗꯤ ꯐꯖꯕ ꯈꯔ ꯋꯥꯠꯂꯦ꯫ ꯃꯥꯔꯆ ꯇꯪꯈꯥꯏ ꯆꯜꯂꯛꯄ ꯑꯗꯨꯋꯥꯏꯗ ꯂꯥꯛꯄꯤꯌꯨ ꯃꯌꯥꯝ꯫ ꯑꯗꯨꯋꯥꯏꯗꯅ ꯈꯔ ꯐꯖꯗꯧ ꯃꯥꯜꯂꯦ꯫ ꯐꯥꯎꯟꯇꯦꯟꯒꯤꯗꯨꯁꯨ ꯑꯗꯨ ꯃꯇꯝꯗꯨꯗ ꯍꯥꯡꯉꯛꯀꯗꯧ ꯃꯥꯜꯂꯦꯕꯀꯣ, ꯍꯧꯖꯤꯛꯇꯤ ꯍꯥꯡꯗ꯭ꯔꯤꯑꯕ꯫ ꯁꯤ ꯆꯪꯉꯛꯏꯁꯤꯅ ꯐꯨꯗ ꯀꯣꯔꯠꯅꯦ, ꯆꯥꯐꯝꯒꯤ ꯀꯔꯤ ꯀꯔꯤ ꯌꯦꯡꯁꯤ, ꯆꯥꯅꯤꯡꯉꯥꯏ ꯀꯔꯤ ꯂꯩꯔꯤꯅꯣꯅ꯫ ꯆꯣꯂꯦ ꯕꯇꯨꯔꯦ ꯂꯨꯄꯥ 80, ꯄꯥꯎ ꯚꯥꯖꯤ 80, ꯃꯇꯔ ꯀꯨꯜꯆꯥ, ꯁꯝꯕꯔ ꯕꯣꯔꯥ, ꯀꯆꯣꯔꯤ, ꯑꯂꯨ ꯁꯃꯣꯁꯥ, ꯚꯦꯖ ꯁꯦꯟꯋꯤꯆ꯫ ꯑꯝꯇ ꯆꯥꯅꯤꯡꯗꯦ ꯃꯣꯏ ꯁꯤ ꯇꯧꯔꯤꯁꯦ꯫ ꯆꯣꯂꯦ ꯕꯇꯨꯔꯦ ꯆꯥꯅꯤꯡꯕ꯭ꯔꯣ? ꯆꯥꯔꯦ꯫ ꯌꯥꯝ ꯐꯖꯩ ꯗꯦꯀꯣꯔꯦꯁꯟꯁꯦ ꯌꯦꯡꯉꯣ꯫ Sitting room. Rajma ꯆꯥꯋꯜ꯫ ꯌꯦꯡꯁꯤ ꯂꯥꯛꯑꯣ, ꯀꯩ ꯀꯩ ꯂꯩꯒꯦ ꯍꯥꯟꯅ ꯌꯦꯡꯉꯨꯁꯤ ꯂꯥꯛꯑꯣ꯫ ꯁꯤꯗ ꯌꯥꯎꯔꯝꯃꯅꯤ ꯆꯣꯂꯦ ꯕꯇꯨꯔꯦꯗꯣ꯫ ꯆꯣꯂꯦ ꯕꯇꯨꯔꯦ ꯆꯥꯅꯤꯡꯉꯦꯌꯦ꯫ ꯃꯣꯏ ꯆꯣꯂꯦ ꯕꯇꯨꯔꯦꯁꯦ ꯍꯥꯎꯗꯧ ꯃꯥꯟꯕ꯭ꯔꯥ ꯌꯦꯡꯉꯣ꯫ ꯇꯟꯗꯤ ꯄꯤꯛꯇ꯭ꯔꯨ ꯄꯤꯛꯑꯦꯀꯣ? ꯅꯍꯥꯟ ꯀꯩꯅꯣꯒꯤꯗꯨꯗꯅ ꯌꯥꯝ ꯆꯥꯎꯋꯦ꯫ ꯀꯔꯝꯕꯩꯅꯣ ꯑꯩꯈꯣꯏ ꯆꯥꯕꯗ? ꯀꯩꯅꯣꯒꯤꯗꯣ꯫ ꯃꯍꯥꯎꯁꯨ ꯋꯥꯠꯂꯦ꯫ ꯇꯥꯡꯕꯨꯗꯤ ꯇꯥꯡꯉꯦ꯫ ꯁꯤꯗꯅ ꯀꯩꯅꯣꯗꯤ ꯇꯥꯔꯦ꯫ ꯑꯥꯔ.ꯀꯦ. ꯄꯨꯔꯝꯗꯅ ꯀꯩꯅꯣ ꯇꯧꯕꯗꯣ, ꯇꯟꯁꯨ ꯆꯥꯎꯋꯦ, ꯑꯗꯨꯒ ꯍꯥꯎꯁꯨ ꯌꯥꯝ ꯍꯥꯎꯋꯦ꯫ ꯁꯤꯁꯤꯅ ꯃꯣꯏ ꯈꯔ ꯃꯌꯥꯝ ꯂꯥꯛꯄꯒꯤ ꯈꯨꯗꯣꯡꯆꯥꯕ ꯂꯧꯔꯒ ꯄꯤꯛꯆꯔꯁꯨ ꯇꯥꯡꯖꯔꯁꯨꯀꯣ, ꯍꯥꯎꯔꯗꯤ ꯐꯕ, ꯍꯥꯎꯕ ꯋꯥꯠꯂꯦꯕ꯫ ꯆꯥꯐꯝ ꯈꯣꯠꯐꯝꯁꯦ ꯑꯩꯈꯣꯏ ꯃꯄꯥꯟ ꯆꯥꯕꯒꯤ ꯃꯍꯨꯠꯇ ꯁ꯭ꯋꯥꯏ ꯆꯪꯉ ꯆꯥꯔꯝꯒꯗꯧ ꯖꯥꯠꯅꯤ꯫ ꯎꯔꯨꯝꯁꯤꯗ ꯅꯨꯡꯉꯥꯏꯅ ꯆꯥꯔꯝꯒꯗꯧꯅꯤ꯫ ꯁꯤꯗꯅ ꯃꯐꯝ ꯄꯣꯁ ꯇꯥꯕꯁꯨ ꯍꯦꯜꯂꯦ꯫ ꯁꯤ ꯒꯥꯔꯤꯅꯦ ꯌꯦꯡꯉꯨ꯫ ꯅꯪ ꯉꯁꯥꯏ ꯈꯪꯗꯕ꯭ꯔꯥ? ꯊꯥꯞꯅ ꯌꯦꯡꯕꯗ ꯀꯩꯅꯣ ꯂꯩꯁꯦ ꯌꯥꯝ ꯄꯤꯛꯅ ꯁꯥꯠꯂꯤꯗ ꯈꯜꯂꯒ ꯅꯨꯡꯗ ꯃꯆꯨ ꯁꯪꯉ ꯗꯦꯀꯣꯔꯦꯁꯟ ꯁꯦꯝꯕ ꯑꯣꯏ ꯂꯩꯔꯝꯃꯦ꯫